ꯑꯩꯅ ꯏꯃꯥꯗ ꯍꯥꯏꯕ ꯉꯝꯗꯕ ꯍꯥꯏꯁꯨ ꯍꯥꯏꯅꯤꯡꯕ. ꯏꯃꯥ, ꯅꯪꯁꯦ ꯅꯨꯡꯁꯤ. ꯏꯃꯥ, ꯅꯪꯁꯦ ꯂꯥꯞꯈꯤꯅꯨ ꯇꯥꯝꯈꯤꯅꯨ ꯍꯥꯏꯕ ꯉꯝꯗꯦ. ꯏꯃꯥꯅ ꯍꯔꯥꯎꯅ ꯅꯣꯛꯄ ꯑꯩꯅ ꯄꯨꯛꯅꯤꯡꯗ ꯀꯌꯥꯝ ꯍꯔꯥꯎꯖꯩ. ꯏꯃꯥꯗꯤ ꯈꯪꯉꯝꯃꯣꯏꯗꯣ. ꯈꯖꯤꯛ ꯁꯥꯎꯈꯤꯕ ꯎꯔꯒ ꯑꯩꯅ ꯀꯌꯥꯝ ꯅꯨꯡꯉꯥꯏꯖꯗꯦ ꯍꯥꯏꯁꯨ ꯈꯪꯉꯝꯃꯣꯏꯗꯣ. ꯁꯥꯎꯔ ꯉꯥꯡꯄ ꯈꯨꯗꯤꯡ ꯍꯪꯒꯠꯅꯁꯨ ꯍꯦꯛꯇ ꯈꯨꯝꯃꯤ, ꯍꯦꯛꯇꯁꯨ ꯈꯟꯅꯩ. ꯑꯗꯨꯕꯨ ꯏꯃꯥ, ꯅꯆꯥꯅ ꯅꯪꯕꯨ ꯅꯨꯡꯁꯤꯗꯕꯗꯤ ꯅꯠꯇꯦ, ꯍꯥꯏꯕ ꯉꯝꯗꯕ ꯈꯛꯅꯤ. ꯏꯃꯥꯒ ꯅꯨꯡꯁꯤꯕꯒ ꯆꯥꯡꯗꯝꯅꯔꯗꯤ ꯅꯨꯡꯁꯤ ꯍꯥꯏꯕ ꯋꯥꯍꯩꯁꯦ ꯏꯃꯥꯒꯤ ꯃꯥꯡꯗ ꯃꯒꯨꯟ ꯌꯥꯎꯗꯦ ꯁꯣꯏꯗꯅ ꯍꯥꯏꯒꯅꯤ. ꯑꯃꯨꯛꯁꯨ ꯏꯊꯟꯇ ꯈꯜꯂꯤ, ꯑꯩꯅ ꯉꯥꯏꯍꯥꯛ ꯁꯥꯎꯅꯤꯡꯉꯦ ꯍꯥꯏꯅ ꯍꯪꯒꯠꯅ ꯈꯨꯝꯂꯨꯕꯁꯦ ꯏꯃꯥꯅ ꯅꯨꯡꯉꯥꯏꯔꯝꯒꯗ꯭ꯔꯥ ꯅꯨꯡꯉꯥꯏꯔꯝꯃꯣꯏꯗ꯭ꯔꯥ, ꯋꯥꯔꯧꯔꯝꯒꯗ꯭ꯔꯥ ꯋꯥꯔꯧꯔꯝꯃꯣꯏꯗ꯭ꯔꯥ? ꯀꯩꯒꯤ ꯍꯪꯒꯠꯅ ꯈꯨꯝꯃꯨꯕꯅꯣ ꯏꯊꯟꯇꯁꯨ ꯆꯩꯖꯩ. ꯃꯆꯥꯅ ꯍꯪꯒꯠꯅ ꯈꯨꯝꯂꯦ ꯍꯥꯏꯅ ꯃꯃꯥꯗ ꯐꯥꯎꯕ ꯆꯩꯅꯥꯗꯣ ꯃꯗꯨꯒ ꯆꯞ ꯃꯥꯟꯅꯅ ꯏꯃꯥꯗ ꯆꯤꯟ ꯈꯨꯝꯃꯨꯔꯤ ꯀꯩꯒꯤꯅꯣ ꯍꯥꯏꯅ ꯈꯟꯐꯝ ꯈꯪꯗꯕ ꯆꯩꯅꯥ ꯃꯆꯥꯁꯤꯡꯗꯁꯨ ꯐꯥꯎꯏ, ꯑꯩꯁꯨ ꯐꯥꯎꯏ.